ꯑꯩꯅ ꯄꯨꯊꯕꯤ ꯀꯦꯟꯗ꯭ꯔꯒꯤ MLAꯅꯤꯒ ꯍꯥꯏꯗꯅ ꯍꯟꯗꯛ ꯆꯠꯊꯔꯨꯕꯁꯤ ꯌꯥꯝ ꯃꯑꯣꯡ ꯑꯃ ꯆꯥꯔꯣꯏꯗꯧꯔꯤ꯫ ꯀꯔꯤꯅꯣ ꯍꯥꯏꯕꯗ ꯋꯥꯅꯣꯝ ꯈꯣꯠꯅꯣꯝꯃꯤꯅꯦꯅ ꯁꯣꯝ ꯍꯔꯝ ꯆꯥꯗꯕ ꯊꯕꯛ ꯉꯥꯛꯇ ꯂꯥꯛꯑꯦ ꯍꯋꯥꯅꯤ꯫ ꯑꯐ ꯅꯨꯡꯉꯥꯏ ꯑꯝꯇ ꯆꯪꯉꯛꯇꯦ꯫ ꯅꯠꯇꯦ, ꯂꯩꯕꯥꯛꯀꯤ ꯑꯩꯗꯤ MLAꯅꯤꯒ ꯍꯥꯏꯕꯒꯤ ꯋꯥꯈꯜꯁꯤꯕꯨ ꯀꯔꯤꯝꯇ ꯂꯩꯇ꯭ꯔꯕ꯭ꯔꯥ? ꯃꯣꯏꯁꯤꯕꯨ ꯚꯥꯞ ꯇꯥꯗꯕ꯭ꯔꯥ ꯍꯥꯏꯕꯅꯤ꯫ ꯅꯠꯇꯦ, ꯑꯩꯅ ꯆꯠꯈ꯭ꯔꯤꯕꯗꯣ ꯑꯩꯅ ꯍꯧꯖꯤꯛ ꯄꯥꯔꯤꯁꯨ ꯀꯔꯤ ꯄꯥꯔꯤ? ꯃꯣꯏꯗ ꯑꯩꯅ ꯂꯨꯄꯥ 20 ꯄꯤꯈꯤꯗꯨꯅ ꯑꯩ ꯍꯟꯗꯛ ꯋꯥꯅꯣꯝꯕ ꯂꯥꯛꯇ 20,000ꯗ ꯄꯥꯔꯤꯕꯅꯤ꯫ ꯑꯗꯨꯒ ꯂꯨꯄꯥ 30 ꯄꯤꯔꯝꯕꯗꯨꯅ 30,000ꯗ ꯄꯥꯔꯤꯕꯅꯤ꯫ ꯑꯗꯨꯒ ꯃꯣꯏꯅ ꯈꯟꯅꯔꯤ ꯋꯥꯈꯜꯗꯨꯒ ꯑꯩ ꯅꯤꯡꯉꯤꯁꯤꯒ ꯌꯥꯝ ꯊꯥꯞꯅꯈ꯭ꯔꯕꯖꯥꯠꯅꯤꯀꯣ ꯁꯤꯗ꯫ ꯀꯅꯥ ꯂꯩꯒꯅꯤ? ꯑꯩꯁꯦ ꯆꯥꯗꯣ ꯂꯣꯏꯗ꯭ꯔꯤꯕꯣ? ꯆꯥ ꯈꯔ ꯄꯨꯔꯛꯎꯅꯦ꯫ ꯅꯨꯡꯉꯥꯏꯁꯤꯗꯅ, ꯑꯩꯁꯦ ꯁꯪꯒꯣꯝꯗꯣ ꯄꯨꯔꯛꯑꯣ ꯃꯥꯏ ꯇꯥꯅꯕ꯫ ꯅꯣꯏꯅ ꯑꯩꯕꯨ ꯌꯥꯝ ꯍꯟꯊꯅ ꯈꯜꯂꯦꯅꯦ꯫ ꯑꯩꯅ ꯆꯠꯊꯣꯛ ꯆꯠꯁꯤꯟ ꯑꯃꯗꯤ ꯀꯔꯤ ꯍꯥꯏꯅꯤ? ꯂꯩꯕꯥꯛꯀꯤ ꯁꯦꯕꯥꯅ ꯍꯣꯠꯅꯔꯤꯕꯁꯦ꯫ ꯅꯠꯇꯦ, ꯌꯥꯝꯅ ꯑꯩꯗꯤ ꯑꯩꯈꯣꯏꯕꯨ ꯃꯤꯅ ꯁꯂꯥꯝ ꯀꯜꯂꯤꯕꯅꯦ꯫ ꯑꯩꯈꯣꯏ ꯎꯕꯗ ꯔꯦꯁꯄꯦꯛ ꯃꯆꯥ ꯑꯃꯁꯨ ꯇꯧꯕꯤ꯫ ꯑꯗꯨꯒ ꯅꯣꯏꯅ ꯏꯃꯨꯡ ꯃꯅꯨꯡꯁꯤꯗ ꯌꯥꯝ ꯊꯑꯣꯏꯗꯕ꯫ ꯑꯩ MLAꯅꯦꯁꯤꯕꯨ ꯏꯃꯨꯡ ꯃꯅꯨꯡꯁꯤꯗ ꯀꯔꯤꯝ ꯈꯪꯗ꯭ꯔꯕꯣ? ꯅꯨꯡꯉꯥꯏꯈꯤꯗꯦꯗ ꯅꯣꯂꯣꯛꯇ ꯊꯥ ꯊꯥꯗ ꯀꯥꯔꯛꯄ꯭ꯔꯣ? ꯏꯍꯦ, ꯃꯑꯣꯡ ꯑꯝꯗ ꯀꯥꯔꯛꯏꯅꯦ, ꯀꯥꯔꯛꯏꯅꯦ꯫ ꯂꯩꯀꯥꯏꯁꯤꯅ ꯅꯨꯡꯁꯤꯕꯤꯕꯗꯒꯤ꯫ ꯂꯥꯛꯑꯣ, ꯂꯥꯛꯑꯣ, ꯂꯥꯛꯑꯣ꯫ ꯖꯥꯇꯤꯕꯨ ꯅꯨꯡꯁꯤꯌꯨ, ꯖꯥꯇꯤꯕꯨ ꯅꯨꯡꯁꯤꯌꯨ, ꯃꯤꯔꯩꯕꯕꯨ ꯊꯥꯖꯗꯨꯅ ꯃꯤꯒꯤ ꯉꯥꯛꯇ ꯑꯣꯏꯈꯔꯦ꯫ ꯖꯥꯇꯤꯕꯨ ꯅꯨꯡꯁꯤꯌꯨ, ꯑꯩꯈꯣꯏꯒꯤ ꯂꯩꯕꯥꯛꯇ ꯃꯤ ꯄꯤꯛ ꯄꯣꯟꯅ ꯊꯨꯡꯉꯔꯦ ꯄꯩꯔꯦ, ꯊꯝꯐꯝ ꯂꯩꯇꯔꯦ, ꯑꯩꯈꯣꯏ ꯕꯦꯒ ꯍꯟꯗꯣꯛꯄ ꯇꯥꯔꯦ꯫ ꯖꯥꯇꯤꯕꯨ ꯅꯨꯡꯁꯤꯌꯨ, ꯃꯤꯔꯩꯕꯕꯨ ꯊꯥꯖꯗꯨꯅ ꯃꯤꯒꯤ ꯉꯥꯛꯇ ꯑꯣꯏꯈꯔꯦ꯫ ꯖꯥꯇꯤꯕꯨ ꯅꯨꯡꯁꯤꯌꯨ, ꯑꯩꯈꯣꯏꯒꯤ ꯂꯩꯕꯥꯛꯇ ꯑꯩꯈꯣꯏꯅ ꯇꯣꯏꯅ ꯂꯨꯍꯣꯡꯉꯩ ꯁꯤꯅꯦꯃꯥ ꯌꯦꯡꯉꯤꯉꯩ ꯀꯥꯔ ꯇꯣꯡꯉꯤꯉꯩꯗ ꯃꯤꯅ ꯂꯥꯡꯒꯣꯏ ꯆꯟꯈꯤꯗꯨꯅ ꯑꯩꯈꯣꯏ ꯕꯦꯒ ꯍꯟꯗꯣꯛꯄ ꯇꯥꯔꯦ꯫ ꯖꯥꯇꯤꯕꯨ ꯅꯨꯡꯁꯤꯌꯨ, ꯃꯤꯔꯩꯕꯕꯨ ꯊꯥꯖꯗꯨꯅ ꯃꯤꯒꯤ ꯉꯥꯛꯇ ꯑꯣꯏꯈꯔꯦ꯫ ꯖꯥꯇꯤꯕꯨ ꯅꯨꯡꯁꯤꯌꯨ꯫ ꯔꯥꯙꯦ ꯔꯥꯙꯦ, ꯍꯦ ꯃꯤꯑꯣꯏꯕ, ꯂꯥꯏꯕ ꯁꯥꯊꯤꯅ ꯅꯪꯉꯤꯗ꯫ ꯃꯤꯑꯣꯏꯕꯒꯤ ꯄꯨꯟꯁꯤ ꯁꯦꯝꯒꯠꯂꯛꯄ ꯁꯥꯒꯠꯂꯛꯄ ꯃꯇꯝꯁꯤ ꯅꯨꯡꯉꯥꯏꯕ ꯃꯇꯝ ꯉꯥꯏꯍꯥꯛ ꯑꯣꯏꯒꯜꯂꯤ꯫ ꯅꯤꯡꯈꯥꯏꯔꯛꯄ ꯑꯃꯁꯨꯡ ꯀꯤꯟꯊꯔꯛꯄꯒꯤ ꯃꯇꯝꯗ ꯑꯋꯥꯕ ꯃꯁꯛ ꯍꯦꯛ ꯑꯣꯏꯔꯤ꯫ ꯍꯦ ꯃꯤꯑꯣꯏꯕ ꯄꯨꯟꯁꯤ, ꯂꯥꯏꯔꯕꯅ ꯊꯕꯛ ꯇꯜꯂꯕ, ꯑꯌꯨꯛ ꯆꯥꯔ ꯅꯨꯃꯤꯗꯥꯡ ꯆꯥꯔ ꯍꯜꯂꯕ, ꯐꯗꯤ ꯐꯔꯥꯗ ꯁꯦꯠꯇ ꯂꯩꯔꯕ ꯂꯥꯏꯔꯕꯁꯨ ꯃꯇꯝ ꯑꯃꯗ ꯑꯩ ꯏꯅꯥꯛ ꯈꯨꯜꯂꯛꯈꯤꯕ ꯌꯥꯏ ꯍꯥꯏꯕ ꯑꯁꯥꯗꯨ ꯂꯥꯏꯔꯕ ꯄꯨꯟꯁꯤ ꯂꯦꯜꯂꯤꯕꯅꯤꯅꯦ꯫ ꯀꯅꯥꯒꯨꯝꯕ ꯑꯅꯥꯕꯒꯤ ꯃꯩꯁꯥꯅ ꯑꯍꯤꯡ ꯅꯨꯡꯊꯤꯜ ꯈꯨꯗꯤꯡꯃꯛꯇ ꯂꯥꯎ ꯈꯣꯡꯅ ꯁꯔꯨꯗꯨ ꯎꯟꯁꯥꯅ ꯀꯨꯞꯇ ꯂꯩꯔꯕ ꯑꯅꯥꯕꯁꯨ ꯃꯇꯝ ꯑꯃꯗꯤ ꯄꯥꯡꯒꯜ ꯀꯜꯂꯛꯈꯤꯕ ꯌꯥꯏ ꯍꯥꯏꯕ ꯑꯁꯥꯗꯨꯅ ꯑꯅꯥꯕꯒꯤ ꯃꯩꯆꯥꯛꯇꯣ ꯈꯥꯡꯉꯤꯕꯅꯤ꯫ ꯀꯅꯥꯒꯨꯝꯕ ꯃꯆꯥ ꯄꯣꯛꯆꯗ꯭ꯔꯕ, ꯃꯆꯥꯒꯤ ꯅꯣꯛꯈꯤꯕꯒꯤ ꯀꯨꯝꯍꯩ ꯎꯕ ꯐꯪꯖꯗ꯭ꯔꯕ ꯅꯤꯄꯥ ꯅꯨꯄꯤꯗꯣ ꯃꯇꯝ ꯑꯃꯗ ꯏꯆꯥꯗꯤ ꯏꯃꯤꯠ ꯑꯁꯤ ꯎꯔꯛꯈꯤꯕ ꯌꯥꯏ ꯍꯥꯏꯕꯒꯤ ꯑꯁꯥꯗ ꯃꯇꯩ ꯃꯅꯥꯎꯗꯣ ꯃꯆꯥ ꯄꯣꯛꯇ ꯑꯗꯨꯝ ꯄꯥꯟꯅꯔꯤꯕꯅꯤ꯫ ꯀꯅꯥꯒꯨꯝꯕ ꯃꯌꯨꯝ ꯄꯥꯟꯕ ꯈꯪꯗ꯭ꯔꯕ ꯄꯥꯈꯪ, ꯀꯅꯥ ꯃꯌꯨꯝ ꯄꯥꯟꯕ ꯈꯪꯗ꯭ꯔꯕ ꯂꯩꯁꯥꯕꯤ ꯑꯗꯨꯁꯨ ꯃꯇꯝ ꯑꯃꯗ ꯑꯩ ꯏꯄꯨꯔꯣꯏꯕ ꯂꯩꯔꯛꯈꯤꯕ ꯌꯥꯏ, ꯃꯇꯝ ꯑꯃꯗ ꯑꯩ ꯅꯨꯄꯤꯗꯨ ꯂꯩꯔꯛꯈꯤꯕ ꯌꯥꯏ ꯍꯥꯏꯕ ꯑꯁꯥꯗ ꯃꯇꯝ ꯀꯨꯏꯅ ꯄꯥꯈꯪ ꯂꯩꯁꯥꯕꯤꯗꯨ ꯕꯦꯆꯦꯂꯔ ꯑꯣꯏ ꯂꯩꯔꯦ꯫ ꯑꯗꯨꯕꯨ ꯑꯩ ꯏꯅꯥꯛ ꯈꯨꯜꯂꯛꯈꯤꯕ ꯌꯥꯏꯅ ꯁꯨꯝ ꯈꯥꯡꯉꯤꯗꯨꯕꯨ꯫ ꯑꯗꯨ ꯌꯥ, ꯃꯟꯇ꯭ꯔꯤꯒꯤ ꯌꯨꯝꯗ, MLA ꯌꯨꯝꯗ ꯉꯥꯛꯇ ꯆꯪꯅꯤꯡꯉꯤ꯫ ꯑꯦ, ꯁꯥꯍꯦꯕ, ꯅꯃꯁꯇꯦ, ꯅꯃꯁꯇꯦ꯫ ꯀꯅꯥꯅꯣ? ꯌꯥꯝ ꯆꯦꯈꯥꯏ꯫ ꯀꯩꯅꯣ, ꯒꯦꯠꯇ ꯃꯤ ꯂꯩꯇ꯭ꯔꯣ? ꯑꯩꯉꯣ, ꯑꯩꯉꯣ, ꯑꯩꯉꯣ꯫ ꯑꯩ ꯀꯩꯅꯣ, ꯒꯦꯠꯇ ꯃꯤ ꯂꯩꯕꯅꯦ, ꯑꯗꯣ ꯀꯔꯤ, ꯄꯥꯔꯃꯤꯠ ꯂꯧꯔꯕꯣ, ꯀꯃꯥꯏꯅ ꯇꯧꯕꯅꯣ? ꯂꯧꯕꯁꯨ ꯌꯥꯔꯤꯅꯤ, ꯏꯕꯨꯡꯉꯣ, ꯌꯥꯔꯤ꯫ ꯌꯥꯔꯤꯗꯤ ꯀꯅꯥꯅꯣ? ꯏꯕꯨꯡꯉꯣ꯫ ꯑꯍꯟꯕ ꯀꯅꯥꯅꯣ? ꯏꯕꯨꯡꯉꯣꯒꯤꯗꯃꯛ ꯑꯗꯨ ꯋꯥꯖꯈꯤꯗꯣ ꯑꯩꯕꯨ ꯁꯛ ꯈꯪꯕꯤꯗ꯭ꯔꯕꯣ? ꯍꯥꯏ, ꯉꯥꯏꯈꯣ, ꯑꯩꯒꯤꯗꯃꯛꯇ ꯌꯥꯝ ꯋꯥꯈꯤꯕ꯫ ꯅꯠꯇꯦ, ꯑꯩꯈꯣꯏꯒꯤ ꯄꯨꯊꯕꯤ ꯀꯦꯟꯗ꯭ꯔꯒꯤ ꯃꯤꯔꯣ? ꯃꯥꯅꯤꯅꯦ, ꯏꯕꯨꯡꯉꯣ꯫ ꯀꯅꯥ, ꯀꯩꯌꯨꯝꯗꯣ ꯑꯩ ꯚꯥꯕ ꯏꯇꯥ ꯇꯥꯗꯦ, ꯍꯟꯗꯛ ꯆꯥꯎꯈꯠꯂꯨꯗꯣꯏ ꯒ꯭ꯌꯥꯟ ꯑꯃ ꯏꯇꯥ ꯇꯥꯗꯦ꯫ ꯏꯕꯨꯡꯉꯣ꯫ ꯀꯥꯔꯝꯗ꯭ꯔꯁꯨ ꯈꯔ ꯐꯗꯧꯕ꯫ ꯅꯨꯡꯉꯥꯏꯔꯦ, ꯏꯕꯨꯡꯉꯣ, ꯀꯥꯕꯁꯤꯗꯤ ꯀꯥꯔꯃꯤꯅꯦ, ꯏꯕꯨꯡꯉꯣ꯫ ꯍꯣꯏ, ꯍꯟꯗꯛꯇꯣ ꯅꯅꯥꯎꯗꯣ, ꯏꯌꯥꯝꯕꯁꯤꯡ ꯑꯃꯗꯤ ꯏꯅꯥꯎꯁꯤꯡ ꯃꯄꯥꯟꯗꯒꯤ ꯀꯨꯝꯁꯤꯗꯣ ꯑꯩ ꯚꯣꯠꯅꯦꯅ ꯑꯩꯗꯤ ꯀꯥꯗꯅ MLA ꯃꯆꯥ ꯑꯃ ꯑꯣꯏꯖꯔꯦ ꯗꯗꯥ꯫ ꯅꯤꯡꯁꯤꯡꯕꯤꯔꯣ ꯌꯥꯅꯤ꯫ ꯑꯩꯈꯣꯏ ꯄꯨꯝꯅꯃꯛ ꯃꯥꯏ ꯑꯣꯏꯖꯔꯤꯅꯦ꯫ ꯍꯣꯏ, ꯐꯤꯗꯥ ꯂꯩꯇ꯭ꯔꯕꯅꯦ, ꯍꯩ! ꯀꯩꯅꯣ ꯅꯣꯏ ꯇꯧꯔꯤꯗꯣ? ꯀꯥꯔꯤꯉꯩꯁꯨ ꯅꯨꯡꯉꯥꯏꯀꯣ, ꯏꯕꯨꯡꯉꯣ꯫ ꯍꯣꯏ꯫ ꯍꯌꯦꯡ ꯍꯦꯛ ꯀꯥꯗꯕꯗ, ꯏꯕꯨꯡꯉꯣ, MLAꯁꯦ ꯍꯦꯛ ꯀꯥꯗꯕꯗ, ꯊꯥꯎꯖꯟ ꯕꯂꯞ ꯖꯒꯣꯏ ꯔꯥꯁꯇ ꯊꯥꯜꯂꯒ ꯆꯥ ꯀꯥꯗꯕ ꯆꯞ ꯃꯥꯟꯅꯩ꯫ ꯗꯗꯥ, ꯑꯗꯨꯕꯨꯗꯤ ꯃꯁꯥꯅ ꯇꯥꯕꯅꯦ꯫ ꯑꯗꯨꯕꯨ ꯅꯅꯥꯎꯗꯤ ꯆꯍꯤꯒꯤ ꯑꯗꯨꯝ ꯀꯥꯕ ꯍꯥꯏꯁꯦ ꯀꯝꯄꯜꯁꯔꯤ ꯑꯣꯏꯅ꯫ ꯍꯧꯖꯤꯛꯇꯤ ꯀꯥꯔꯤꯕꯅꯤ ꯏꯕꯣ, ꯁꯤꯕꯥꯏꯗ ꯉꯥꯔ ꯉꯥꯔ ꯆꯠꯂꯦ꯫ ꯍꯌꯦꯡ ꯀꯥꯗ꯭ꯔ ꯀꯅꯥꯅ ꯉꯥꯅꯤ? ꯑꯗꯨꯒꯤꯗꯤ ꯂꯩꯅꯤ꯫ ꯂꯩꯅꯤ ꯍꯥꯏꯕꯗꯤ ꯑꯩꯈꯣꯏ ꯗꯤꯜꯂꯤꯗ, ꯑꯩꯈꯣꯏ ꯂꯟꯗꯟꯗ, ꯀꯔꯤ ꯍꯥꯏꯅꯤ? ꯑꯗꯨꯒꯨꯝꯕ ꯑꯩꯈꯣꯏꯒꯤ ꯌꯥꯝꯅ ꯐ꯭ꯔꯦꯟꯁꯤꯞ ꯑꯣꯏꯕ ꯑꯣꯐꯔ ꯂꯩꯕ ꯌꯥꯅꯤ꯫ ꯌꯥꯅꯤ, ꯌꯥꯅꯤ, ꯑꯣꯖꯥ꯫ ꯂꯦꯡꯁꯤꯟꯕꯤꯌꯨ, ꯐꯤꯗꯥ ꯂꯦꯡꯁꯤꯟꯕꯤꯌꯨ꯫ ꯑꯩꯈꯣꯏꯒꯤ ꯆꯥꯎꯈꯠ ꯊꯧꯔꯥꯡꯒꯤ ꯀꯥꯏꯔꯕ ꯕꯖꯦꯠꯇꯤ ꯏꯕꯨꯡ ꯑꯩ ꯈꯠꯅꯕꯒꯤ ꯍꯟꯗꯣꯛ ꯆꯠꯄꯗ ꯂꯣꯏꯔꯦ, ꯇꯨꯝꯃꯦ ꯏꯕꯨꯡ꯫ ꯀꯅꯥ ꯊꯋꯥꯏ ꯈꯟꯕꯤꯔꯨꯅꯣ, ꯂꯩꯕꯥꯛ ꯁꯦꯝꯃꯤꯅꯦ꯫ ꯀꯔꯤꯒꯨꯝꯕ ꯇꯥꯛꯄꯤꯒꯗꯧꯕ? ꯑꯩ ꯁꯨꯝ ꯏꯕꯨꯡꯉꯣ ꯏꯅꯥꯛꯇ ꯀꯔꯤꯒꯨꯝꯕ ꯑꯝꯇ ꯁꯨꯝ ꯍꯪꯒꯠꯆꯒꯦ ꯂꯥꯛꯏ꯫ ꯌꯥꯔꯦ, ꯑꯩ ꯁꯨꯝ ꯍꯤꯁꯥꯕ ꯑꯗꯨꯝ ꯍꯣꯠꯅꯖꯔꯝꯃꯤꯌꯦ꯫ ꯀꯩꯅꯣ, ꯑꯗꯨ ꯇꯥꯛꯄꯤꯌꯨ, ꯌꯥꯔꯦ꯫ ꯇꯥꯛꯄꯤꯌꯨ꯫ ꯑꯩ ꯋꯥꯔꯤ ꯑꯃꯇ ꯁꯨꯝ ꯂꯤꯖꯒꯦꯅ ꯂꯥꯛꯆꯅꯤ ꯏꯕꯨꯡꯉꯣ ꯁꯥꯏꯀ ꯌꯨꯝꯗ꯫ ꯅꯠꯇꯦꯅꯦ, ꯑꯩꯈꯣꯏ ꯇꯥꯁꯟꯕꯨ ꯃꯍꯧꯁꯥ ꯋꯥꯔꯤ ꯂꯤꯔꯝꯕ ꯑꯍꯟꯗꯨ ꯅꯠꯇ꯭ꯔꯣ? ꯃꯥꯅꯤꯅꯦ꯫ ꯍꯦꯔꯥ, ꯈꯪꯉꯦꯗ, ꯑꯩ ꯀꯦꯝꯄꯦꯟꯗꯒꯁꯨ ꯌꯥꯝ ꯆꯠꯂꯝꯃꯦꯗ꯫ ꯏꯕꯨꯡꯉꯣꯒꯤꯗꯃꯛ ꯑꯩ ꯀꯦꯝꯄꯦꯟ ꯂꯥꯎꯖꯈꯤꯗꯨꯗꯤ ꯏꯕꯨꯡꯉꯣ꯫ ꯀꯦꯝꯄꯦꯟꯗꯕꯨ ꯑꯗꯨꯗ ꯀꯥꯔꯤꯕꯅꯤꯅꯦ꯫ ꯑꯩꯈꯣꯏ ꯇꯥꯁꯟꯒꯤ ꯀꯦꯝꯄꯦꯟꯗꯣ ꯐꯗꯤ ꯐꯖꯩꯗꯀꯣ꯫ ꯐꯖꯕꯅꯦ꯫ ꯉꯥꯏꯈꯣ, ꯃꯗꯨꯗ ꯇꯥꯁꯟꯅ ꯂꯥꯎꯈꯤꯕ ꯀꯦꯝꯄꯦꯟꯒꯤ ꯋꯥꯍꯩ ꯃꯌꯥꯝꯗꯣ ꯑꯩ ꯔꯦꯀꯣꯔꯠ ꯇꯧꯅꯤꯡꯉꯤꯕꯅꯦ ꯑꯃꯨꯛꯇꯪ꯫ ꯑꯗꯨꯒ ꯑꯦꯁꯦꯝꯕ꯭ꯂꯤꯗꯕꯨ ꯄꯨꯊꯣꯛꯅꯤꯡꯉꯤꯕꯅꯦ꯫ ꯑꯗꯨ ꯋꯥꯔ ꯃꯌꯥꯝꯗꯣ꯫ ꯍꯣꯏ, ꯍꯣꯏ꯫ ꯌꯥꯝꯅ ꯃꯗꯨ ꯂꯥꯎꯈꯤꯕ ꯋꯥꯍꯩ ꯃꯌꯥꯝꯗꯣ ꯅꯤꯡꯁꯤꯡꯕꯤꯔꯤꯕ꯭ꯔꯣ? ꯃꯥꯏꯀ꯭ꯔꯣꯐꯣꯟ ꯄꯥꯏꯔ ꯋꯥ ꯉꯥꯡ ꯑꯩꯅ ꯀꯣꯏꯆꯦꯟ ꯁꯣꯝꯕ ꯍꯥꯏꯅ ꯑꯩꯅ ꯈꯨꯗꯛꯇ ꯁꯦꯝꯕ꯭ꯔꯥ ꯍꯥꯏꯕꯨ ꯊꯃꯣꯏꯗ ꯍꯥꯜꯂꯒ ꯂꯩꯖꯥꯠꯂꯣꯔꯦ? ꯂꯩꯖꯥꯠꯅꯦ꯫ ꯀꯔꯤꯅꯣ ꯃꯗꯨ ꯂꯥꯎꯈꯤꯕꯗꯣ? ꯃꯥꯏꯀ꯭ꯔꯣꯐꯣꯟ ꯇꯥ ꯄꯥꯏꯁꯦ ꯁꯥꯕ ꯌꯥꯝ ꯂꯨꯕꯖꯥꯠꯅꯤꯀꯣ꯫ ꯍꯣꯏ, ꯍꯣꯏ꯫ ꯃꯁꯤ MA, LLB ꯑꯃꯗ ꯄꯥꯏ ꯉꯝꯄꯣꯠꯇꯦ ꯋꯥꯅꯤ꯫ ꯍꯣꯏ, ꯍꯣꯏ꯫ ꯀꯅꯥꯒꯨꯝꯕꯅꯦ ꯃꯤ ꯌꯥꯝ ꯇꯤꯟꯕꯒꯤ ꯃꯌꯥꯏꯗ ꯃꯥꯏꯀ꯭ꯔꯣꯐꯣꯟ ꯄ꯭ꯂꯦꯠꯐꯣꯝꯗ ꯀꯥꯔꯒ ꯋꯥ ꯉꯥꯡꯕꯁꯨ ꯌꯥꯝ ꯂꯨꯏꯕ꯫ ꯍꯦꯛ ꯍꯩꯇ꯭ꯔꯗꯤꯅꯦ, ꯑꯩꯈꯣꯏ ꯁꯤꯕꯤ ꯇꯧꯔꯒ ꯁꯤꯕꯤ ꯇꯧ ꯇꯥꯔꯦ꯫ ꯃꯥꯏꯀꯩꯁꯤꯒꯤ ꯁꯣꯠꯊꯍꯧꯔꯤꯁꯤ ꯁꯨꯝ ꯁꯤꯕꯤ ꯇꯧ ꯇꯥꯔꯦ, ꯁꯤꯕꯤ ꯇꯧ ꯇꯥꯔꯦ ꯍꯥꯏꯔꯒ ꯑꯗꯨꯝ ꯂꯣꯏꯁꯤꯟꯈꯤꯕ ꯌꯥꯎꯕ꯫ ꯃꯃꯥ ꯃꯄꯨꯒꯤ ꯄꯥꯏꯔꯛꯇꯕꯗꯣ꯫ ꯇꯥꯗꯟꯗꯤ ꯂꯥꯎꯕꯗꯤ ꯌꯥꯝ ꯐꯖꯈ꯭ꯔꯦ꯫ ꯗꯥꯗꯥ, ꯃꯗꯨ ꯋꯥꯔꯤꯗ ꯍꯩꯕ ꯅꯠꯇꯦ, ꯇꯥꯗꯟꯗꯤ ꯀꯦꯝꯄꯦꯟꯒꯁꯨ ꯌꯥꯝ ꯐꯖꯔꯦ꯫ ꯌꯥꯝ ꯐꯖꯕꯅꯦ, ꯑꯩ ꯂꯧꯖꯧꯔꯥ? ꯑꯝꯇ ꯇꯥꯎ ꯇꯥꯁꯤ ꯀꯩꯅꯣ꯫ ꯏꯕꯨꯡꯉꯣ ꯀꯥꯎꯈ꯭ꯔꯕ, ꯀꯥꯎꯈ꯭ꯔꯕ꯫ ꯑꯩꯗꯤ ꯂꯣꯏ ꯀꯥꯎꯔꯦ, ꯃꯇꯝꯗꯨꯗ ꯚꯥꯞꯇꯣ꯫ ꯑꯩ ꯌꯥꯝ ꯐꯖꯔꯦ꯫ ꯑꯩ ꯂꯧꯖꯧꯔꯥ? ꯑꯗꯨ ꯇꯥꯖꯒꯦ꯫ ꯏꯕꯨꯡꯉꯣ ꯅꯤꯡꯁꯤꯡ, ꯃꯗꯨ ꯃꯗꯨ ꯑꯩ ꯑꯦꯁꯦꯝꯕ꯭ꯂꯤꯗ ꯄꯨꯊꯣꯛꯀꯗꯧꯔꯤꯕꯅꯤ꯫ ꯍꯜꯂꯣ, ꯍꯜꯂꯣ, ꯃ꯭ꯌꯨꯅꯤꯁꯤꯄꯥꯂꯤꯇꯤ ꯑꯦꯔꯤꯌꯥꯗ ꯂꯩꯔꯤꯕ ꯃꯁꯥ ꯃꯁꯥꯒꯤ ꯂꯧ ꯂꯩꯖꯗꯕ, ꯐꯧ ꯂꯩꯖꯗꯕ ꯁꯥꯙꯥꯔꯣꯟ ꯄ꯭ꯔꯖꯥ ꯀꯥꯡꯕꯨꯁꯤꯡꯒꯤ ꯃꯔꯛꯇꯒꯤ ꯅꯠꯇ꯭ꯔꯒ ꯃꯥꯒꯤ ꯃꯥꯒꯤ ward number, consumer cooperative society ꯗꯨꯀꯥꯟꯁꯤꯡ ꯅꯠꯇ꯭ꯔꯒ ꯁꯔꯀꯥꯔꯅ ꯑꯦꯖꯦꯟ ꯑꯅ ꯍꯥꯞꯄ ꯏꯟꯗꯤꯚꯤꯖꯨꯋꯦꯜ ꯗꯨꯀꯥꯟꯗꯒꯤ ꯆꯦꯡ ꯑꯃꯁꯨꯡ ꯑꯇꯥ ꯂꯧꯕꯤꯔꯕ ꯌꯥꯒꯅꯤ꯫ ꯐꯖꯩꯅꯦ꯫ ꯁꯔꯀꯥꯔꯅ ꯆꯦꯡ ꯇꯥꯡꯕ ꯃꯇꯤꯛ ꯆꯥꯅ ꯗꯤꯐꯦꯟꯁ ꯇꯧꯅꯕ ꯊꯧꯔꯥꯡ ꯇꯧꯅ ꯊꯝꯖꯔꯦ꯫ ꯆꯦꯡ ꯇꯥꯡꯉꯤ ꯍꯥꯏꯕꯒꯤ ꯄ꯭ꯔꯖꯥꯅ ꯀꯩꯁꯨ ꯆꯤꯡꯅꯉꯥꯏ ꯂꯩꯇ꯭ꯔꯦ꯫ ꯁꯔꯀꯥꯔꯅ ꯆꯌꯣꯜ ꯑꯃ ꯃꯤ ꯑꯃꯗ ꯆꯦꯡ ꯁꯤꯕꯤ ꯑꯃ, ꯑꯇꯥ ꯁꯤꯕꯤ ꯑꯃ ꯄꯤꯅꯤ ꯍꯥꯏꯕ꯫ ꯁꯤꯕꯤ ꯁꯤꯕꯨ ꯑꯗꯨꯝ ꯂꯣꯏꯁꯤꯟꯈ꯭ꯔ ꯃꯥꯜꯂꯦꯅꯦ꯫ ꯂꯣꯏꯗ꯭ꯔꯤꯅꯦ꯫ ꯆꯦꯡ ꯁꯤꯕꯤ ꯑꯃ, ꯑꯇꯥ ꯁꯤꯕꯤ ꯑꯃ ꯄꯤꯖꯅꯤ ꯍꯥꯏꯅꯕꯅꯦ꯫ ꯍꯣꯏ, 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 ꯃꯣꯏ꯫ ꯆꯥꯕꯩ ꯁꯃꯁ꯭ꯌꯥ ꯂꯩꯔꯤꯉꯩꯗ ꯈꯖꯤꯛ ꯈꯖꯤꯛꯇ ꯆꯥꯕ ꯇꯝꯒꯗꯕꯅꯦ꯫ ꯑꯣ꯫ ꯅꯣꯡꯃꯗ ꯃꯤ ꯑꯃ ꯆꯥꯛ ꯆꯝꯄ꯭ꯔꯥ ꯑꯃ ꯇꯜ ꯏꯟꯆꯤ ꯑꯃ ꯍꯦꯟꯅ ꯆꯥꯕꯅꯦ꯫ ꯐꯖꯩꯗ, ꯑꯗꯣ ꯐꯖꯩ꯫ ꯑꯩ ꯂꯥꯎꯔꯣ? ꯂꯩꯕꯥꯛꯀꯤ ꯁꯦꯕꯥꯅꯤ꯫ ꯏꯟꯆꯤ 36ꯇ ꯍꯦꯟꯕ ꯄꯣꯛꯇꯤ ꯇꯦꯛꯁ ꯂꯧꯖꯒꯅꯤ ꯂꯥꯎ꯫ ꯑꯗꯨꯅꯦꯕ ꯚꯣꯠꯁꯤ ꯃꯗꯨ ꯊꯥꯖꯅ ꯑꯩꯉꯣꯟꯗ ꯄꯨꯔꯥ ꯁꯣꯜꯍꯜꯂꯒ ꯄꯤꯕꯅꯦ꯫ ꯑꯗꯨꯅꯕꯨ ꯀꯥꯈ꯭ꯔꯦ, ꯅꯧꯔꯣꯛꯇꯥꯒꯤ ꯅꯨꯡꯉꯥꯏꯖꯈ꯭ꯔꯦ꯫ ꯑꯗꯨ ꯅꯤꯡꯁꯤꯡꯕꯤꯌꯣ꯫ ꯑꯗ ꯑꯩꯈꯣꯏꯅꯗꯤ ꯑꯩꯒꯤ ꯏꯆꯥ ꯏꯅꯥꯎꯁꯤꯡ, ꯏꯆꯜ ꯏꯆꯥ ꯃꯌꯥꯝꯁꯦ ꯏꯕꯨꯡꯉꯣ꯫ ꯀꯣꯏꯅ ꯆꯠꯊꯣꯛꯄꯗꯤ ꯉꯝꯗ꯭ꯔꯦꯗꯣ꯫ ꯍꯣꯏ꯫ ꯁꯝꯅ ꯍꯥꯏꯔꯕꯗ ꯀꯔꯤ ꯍꯥꯏꯅꯤ, ꯃꯤ ꯃꯌꯨꯝꯗ MLA ꯑꯃꯒꯤ ꯅꯨꯄꯤ ꯑꯉꯥꯡꯁꯤꯡꯁꯦ ꯃꯤꯒꯤ ꯂꯝꯗ ꯆꯠꯂꯒ, ꯍꯥꯏꯗꯤ ꯂꯤꯂꯥ ꯐꯥꯒꯤ ꯌꯦꯡꯕ, ꯀꯨꯝꯍꯩ ꯍꯔꯥꯎ ꯌꯦꯡꯕ ꯆꯠꯂꯤꯒ ꯀꯥꯏꯅ ꯍꯦꯛ ꯅꯣꯛꯅꯕ ꯑꯃꯁꯨ꯫ ꯏꯕꯨꯡꯉꯣ, ꯏꯕꯨꯡꯉꯣ꯫ ꯅꯅꯥꯎꯒꯤ ꯃꯄꯥꯟꯗꯒ꯫ ꯏꯕꯨꯡꯉꯣ, ꯁꯔꯀꯥꯔꯅ ꯈꯨꯅꯧ ꯐꯥꯎꯕ ꯁꯦꯠꯂꯦ꯫ ꯅꯅꯥꯎꯁꯦ ꯑꯩꯈꯣꯏꯒꯤ ꯍꯦꯕꯤꯠꯅꯦ꯫ ꯑꯩ ꯌꯧꯖꯒꯦ꯫ ꯐꯅꯤ, ꯐꯅꯤ꯫ ꯂꯦꯡꯕꯤꯔꯣ, ꯂꯦꯡꯕꯤꯔꯣ꯫ ꯈꯔ ꯈꯔꯁꯨ ꯃꯉꯣꯟꯗꯁꯦ꯫ ꯐꯅꯤ, ꯐꯅꯤ꯫ ꯑꯩꯈꯣꯏ ꯁꯥꯏꯠꯇꯤ ꯑꯣꯟꯊꯣꯛꯇꯧꯕ ꯃꯤ ꯎꯁꯪꯒ ꯇꯧꯔꯝꯃꯤꯅꯦ꯫ ꯑꯗ ꯋꯥꯔꯤ ꯂꯤꯌꯦꯗꯅ ꯑꯩꯅ ꯂꯤꯍꯟꯒꯦ ꯍꯥꯏꯗꯅ ꯁꯨꯝ ꯑꯩ ꯐꯦꯃꯤꯂꯤ ꯃꯌꯥꯝꯁꯦ ꯌꯦꯡꯍꯟꯅꯤꯡꯗꯅ꯫ ꯑꯩꯒꯤ ꯂꯤꯗꯅ ꯑꯣꯟꯊꯣꯛ ꯑꯣꯟꯊꯣꯛ ꯋꯥꯁꯤ ꯋꯥꯔꯤꯅꯦ꯫ ꯑꯩꯈꯣꯏ ꯇꯥꯗꯅ ꯀꯩ ꯊꯕꯛꯀꯤ? ꯑꯩꯗꯤ ꯂꯩꯕꯥꯛꯀꯤ ꯂꯩꯀꯥꯏꯒꯤ ꯁꯦꯕꯥꯅꯤꯅ ꯑꯩꯗꯤ ꯋꯥꯅꯣꯝ ꯈꯣꯠꯅꯣꯝꯕ MLAꯅ ꯑꯩꯈꯣꯏ ꯁꯥꯍꯦꯕ ꯑꯃ MLA ꯑꯣꯏꯔꯤꯉꯩꯗ ꯈꯔ ꯑꯩ ꯋꯥꯅꯣꯝꯕ ꯌꯥꯕ ꯅꯣꯝꯍꯧꯒꯦ ꯂꯥꯛꯆꯕꯒꯤ ꯋꯥꯅꯤ꯫ ꯇꯥꯛꯄꯤꯌꯨ, ꯀꯩꯅꯣ ꯇꯥꯟꯅꯁꯦ꯫ ꯑꯌꯥꯝꯕꯁꯤꯡ ꯃꯄꯥꯟꯗꯒꯤ ꯅꯠꯇ꯭ꯔꯣ ꯑꯩꯅ ꯀꯥꯔꯤꯁꯤꯕꯣ? ꯍꯣꯏ, ꯑꯗꯨ ꯁꯨꯝ ꯇꯧꯕꯅꯤ, ꯑꯩꯈꯣꯏ ꯂꯩꯀꯥꯏ ꯈꯨꯗꯣꯡꯊꯤꯕ ꯑꯃ ꯂꯩꯔꯦꯅꯦ꯫ ꯈꯨꯗꯣꯡꯊꯤꯕ ꯍꯥꯏꯗꯤ ꯈꯠꯅ ꯆꯩꯅ ꯌꯥꯎꯕ꯭ꯔꯣ? ꯈꯠꯅ ꯆꯩꯅ ꯌꯥꯎꯗꯦ꯫ ꯅꯠꯇꯦ, ꯀꯩꯗꯣ ꯍꯥꯠꯅꯕ ꯌꯥꯎꯕ꯭ꯔꯣ? ꯌꯥꯎꯗꯦ, ꯌꯥꯎꯗꯦ꯫ ꯀꯩꯅꯣ ꯍꯥꯏ? ꯍꯦꯔꯥ, ꯑꯩꯈꯣꯏ ꯑꯋꯥꯡ ꯅꯪꯃ ꯂꯩꯔꯛ ꯑꯃ ꯆꯠꯂꯤꯗ꯫ ꯑꯋꯥꯡ ꯅꯪꯃ ꯂꯩꯔꯛꯇꯣ? ꯍꯣꯏ, ꯍꯣꯏ, ꯍꯣꯏ꯫ ꯅꯠꯇꯦꯅꯦ, ꯅꯨꯡ ꯊꯥꯎ ꯍꯥꯏꯕꯩ ꯋꯥꯔꯣ? ꯅꯨꯡ ꯊꯥꯕꯩ ꯋꯥꯐꯝ ꯅꯠꯇꯦ, ꯏꯕꯨꯡꯉꯣ꯫ ꯅꯠꯇꯦꯅꯦ, ꯀꯔꯤꯅꯣꯅꯦ ꯍꯥꯏꯁꯤꯕꯣ? ꯅꯨꯡꯒꯤ ꯋꯥꯗꯤ ꯍꯌꯦꯡ ꯀꯣꯟꯅꯁꯨ, ꯚꯣꯠ ꯀꯥꯔꯝꯗꯥꯏꯗ ꯑꯃꯨꯛ ꯒꯥꯔꯤ ꯃꯄꯣꯠ ꯑꯃ ꯑꯅꯤ ꯍꯩꯕꯤꯔꯒꯁꯨ ꯆꯥꯏꯈꯥꯏꯔꯒꯁꯨ ꯌꯥꯏꯗꯅ꯫ ꯑꯗꯨꯒꯤꯗꯤ ꯑꯩ ꯂꯩ꯫ ꯍꯧꯖꯤꯛ ꯍꯧꯖꯤꯛ ꯈꯨꯗꯣꯡꯊꯤꯕꯩ ꯋꯥꯅꯤ꯫ ꯍꯧꯖꯤꯛ ꯍꯧꯖꯤꯛ ꯈꯨꯗꯣꯡꯊꯤꯕ? ꯍꯧꯖꯤꯛ ꯍꯧꯖꯤꯛ ꯈꯨꯗꯣꯡꯊꯤꯕ꯫ ꯉꯥꯏꯈꯣꯅꯦ, ꯀꯨꯊꯕꯤ ꯈꯣꯡꯅꯥꯡ ꯑꯃ ꯍꯧꯔꯤꯗꯣ꯫ ꯈꯣꯡꯅꯥꯡ ꯍꯧꯕꯩ ꯀꯨꯊꯕꯤꯗꯣ꯫ ꯑꯗꯨꯒꯤ ꯀꯨꯊꯕꯤ ꯑꯗꯩꯗꯨꯗ ꯑꯗꯨꯃꯛꯀꯤꯅꯤ꯫ ꯃꯗꯨꯅ ꯀꯔꯕꯥꯔ ꯑꯃ ꯇꯧꯁꯦꯕ꯭ꯔꯣ? ꯅꯠꯇ꯭ꯔꯒ ꯎꯀꯨ ꯑꯣꯏꯅ ꯆꯟꯁꯦꯕ꯭ꯔꯣ? ꯆꯟꯒꯦꯒꯨꯝꯁꯤ ꯏꯕꯨꯡꯉꯣ, ꯋꯥꯒꯤ ꯊꯣꯡ ꯑꯃ ꯂꯩꯔꯤ, ꯑꯗꯨꯝ ꯂꯥꯟꯊꯣꯛ ꯂꯥꯟꯁꯤꯟ ꯌꯥꯔꯤ꯫ ꯑꯣ꯫ ꯃꯗꯨꯒꯤ ꯀꯩꯁꯨꯝꯗ ꯅꯠꯇꯦ꯫ ꯀꯔꯤꯗꯨ ꯀꯥꯏꯕ ꯌꯥꯎꯒꯦ? ꯍꯦꯔꯥ, ꯀꯩꯊꯦꯜ ꯐꯝꯃꯝꯕ ꯀꯩꯗꯧꯕꯗ ꯅꯨꯡꯊꯤꯟ ꯅꯨꯡꯃꯝꯗꯅꯦ, ꯏꯃꯥ ꯏꯕꯦꯟꯁꯤꯡ ꯀꯩꯊꯦꯜ ꯀꯥ ꯀꯨꯝ ꯑꯃꯠꯇ ꯉꯝꯗ꯭ꯔꯕꯅꯤ, ꯏꯕꯨꯡꯉꯣ꯫ ꯅꯠꯇꯦ, ꯅꯠꯇꯦ, ꯏꯃꯥ ꯏꯕꯦꯟꯁꯤꯡꯅ ꯀꯥ ꯀꯨꯝꯕꯗ ꯍꯨꯔꯥꯟ ꯆꯤꯟꯊꯤ ꯌꯥꯎꯕ꯭ꯔꯣ? ꯍꯨꯔꯥꯟ ꯆꯤꯟꯊꯤꯒ ꯂꯩꯇꯦꯗ꯫ ꯑꯩ ꯂꯩꯅꯦ꯫ ꯁꯦ ꯑꯩ ꯐꯣꯁ ꯇꯧꯔ ꯊꯥꯖꯗꯅ ꯂꯣꯏꯅ ꯀꯧꯈꯥꯏꯍꯟꯒꯦꯅꯦ꯫ ꯑꯗꯨꯒ ꯁꯨꯝꯅ ꯅꯠꯇꯦ ꯏꯕꯨꯡꯉꯣ, ꯃꯁꯤ MLAꯅ ꯃꯟꯇ꯭ꯔꯤ ꯑꯣꯏꯔꯤꯉꯩꯗ, ꯃꯁꯤꯝꯇꯗꯤ ꯑꯝꯇ ꯀꯩꯅꯣ ꯇꯧꯕꯤꯔꯝꯃꯨꯅꯦ꯫ ꯀꯔꯤ ꯇꯥꯛꯄꯤꯔꯣ? ꯅꯣꯡꯊꯤ ꯅꯣꯡꯃꯪꯗꯅ ꯂꯩꯔꯥꯛ ꯈꯨꯕꯁꯤꯗ ꯚꯨꯠ ꯊꯣꯛꯑꯦꯗꯅꯅꯦ, ꯑꯃꯨꯛ ꯀꯩꯅꯣꯅꯦ꯫ ꯑꯃꯠꯇꯕꯨ ꯅꯠꯇꯦ, ꯑꯅꯤꯅꯤ ꯊꯣꯛꯏꯌꯦ꯫ ꯑꯃꯅ ꯈꯔ ꯋꯥꯡꯉꯦꯌꯦ, ꯑꯃꯅ ꯈꯔ ꯅꯦꯝꯃꯦꯌꯦ꯫ ꯑꯣ, ꯑꯅꯤ꯫ ꯚꯨꯠ ꯑꯅꯤ ꯊꯣꯛꯑꯦꯅ ꯃꯗꯨꯒꯤ ꯆꯠꯅꯕ ꯑꯝꯇ ꯉꯝꯅꯗ꯭ꯔꯕ꯫ ꯃꯁꯤ ꯑꯗꯨ MLA ꯁꯥꯍꯦꯕꯅ ꯋꯥꯈꯜ ꯇꯧꯕꯤꯗꯨꯅ ꯃꯁꯤꯝꯇꯪ ꯐꯅꯕ꯫ ꯏꯕꯨꯡꯉꯣꯗ ꯋꯥ ꯅꯣꯝꯃꯒꯗꯤ ꯂꯣꯏ ꯊꯣꯛꯑꯦ ꯑꯩꯗꯣ꯫ ꯑꯣ꯫ ꯃꯗꯨ ꯀꯔꯝꯍꯥꯏꯅ ꯇꯧꯁꯤꯒꯦ ꯑꯝꯇ ꯇꯥꯟꯅꯒꯦꯅ꯫ ꯑꯩꯒꯤ ꯂꯣꯀꯦꯂꯤꯇꯤꯅꯦꯅ ꯍꯥꯏꯔꯤꯃꯤꯅꯦ꯫ ꯍꯣꯏ, ꯍꯣꯏ꯫ ꯂꯩꯔꯛꯇ ꯚꯨꯠ ꯊꯣꯛꯄꯁꯦ MLAꯗ ꯋꯥ ꯅꯣꯝꯃꯤꯕ꯫ ꯍꯣꯏ, ꯍꯣꯏ, ꯍꯣꯏ꯫ ꯑꯦꯁ, ꯕꯁ, ꯃꯗꯨ ꯑꯩ ꯑꯦꯁꯦꯝꯕ꯭ꯂꯤꯗ ꯄꯨꯈꯠꯀꯦ꯫ ꯌꯥꯅꯤ꯫ ꯃꯗꯨ ꯑꯃ ꯇꯧꯕꯤꯗ꯭ꯔꯗꯤ꯫ ꯑꯗꯨꯒ ꯃꯗꯨ ꯌꯥꯝ ꯍꯪꯒꯣꯏꯅꯔꯒ ꯑꯩꯅ ꯏꯂꯦꯛꯇ꯭ꯔꯤꯛ ꯑꯃ ꯊꯥꯟꯒꯅꯤ꯫ ꯕ꯭ꯂꯕ ꯑꯉꯥꯟꯕ ꯑꯃ꯫ ꯊꯥꯡꯃꯩ ꯕꯣꯗꯣꯟ ꯌꯥꯎꯔꯤꯅꯤ, ꯕꯣꯗꯣꯟꯒꯁꯦ ꯄꯨꯂꯦꯠꯇ ꯃꯨꯊꯠꯂꯛꯑꯦ꯫ ꯃꯨꯠꯂꯦꯕ꯭ꯔꯥ? ꯕꯂꯞꯀ ꯊꯨꯒꯥꯏꯈꯤꯅꯤ ꯑꯗꯨꯗꯤ꯫ ꯑꯣ, ꯑꯗꯨꯗꯤ ꯃꯣꯏꯗꯣ ꯚꯨꯠ ꯑꯣꯏꯔꯁꯨ ꯃꯈꯨꯠ ꯌꯥꯝ ꯌꯥꯎꯔꯕ ꯖꯥꯠꯅꯤ꯫ ꯃꯈꯨꯠ ꯌꯥꯎꯕ ꯚꯨꯠꯅꯤ꯫ ꯑꯣ, ꯑꯗꯨꯗꯤ ꯑꯩ ꯌꯥꯅꯤ, ꯑꯦꯁꯦꯝꯕ꯭ꯂꯤꯗ ꯑꯩꯅ ꯄꯨꯊꯣꯛꯑꯒ ꯃꯗꯨ ꯈꯟꯅꯕ ꯌꯥꯕ ꯋꯥꯐꯝ ꯈꯔ ꯇꯥꯡꯅꯤ꯫ ꯍꯣꯏ꯫ ꯑꯗꯨꯒ ꯃꯗꯨꯅ ꯌꯥꯗ꯭ꯔꯒ ꯍꯥꯏꯖꯔꯤꯕ, ꯍꯣꯏ, ꯍꯣꯏ꯫ ꯑꯩ ꯐꯌꯦꯡꯗ ꯆꯠꯂꯒ ꯃꯥꯏꯕ ꯑꯃ ꯀꯧꯔꯒ ꯏꯔꯥꯠ ꯄꯨꯖꯥ ꯇꯧꯕ ꯌꯥꯕ ꯀꯔꯤ ꯂꯩꯒꯦ ꯍꯥꯏꯕꯗꯨ ꯀꯣꯅꯨꯡꯒꯤ ꯃꯥꯏ ꯃꯥꯏꯕꯤꯒ ꯂꯣꯏ ꯀꯧꯊꯔꯒ ꯌꯦꯡꯍꯟꯖꯒꯦ꯫ ꯍꯣꯏ, ꯍꯣꯏ, ꯃꯗꯨ ꯑꯃ ꯇꯧꯕꯤꯗ꯭ꯔꯗꯤ, ꯑꯉꯥꯡ ꯅꯨꯄꯤ ꯂꯣꯏꯅꯃꯛ ꯆꯠꯊꯣꯛ ꯉꯝꯗ꯭ꯔꯕꯅꯤꯅꯦ꯫ ꯑꯁ, ꯌꯥꯝ ꯅꯨꯡꯉꯥꯏꯖꯩ, ꯃꯗꯨ ꯇꯥꯛꯄꯤꯔꯛꯄ ꯌꯥꯝ ꯐꯩ꯫ ꯅꯨꯡꯊꯤꯟ ꯄꯣꯛꯄꯗꯒꯁꯨ ꯊꯣꯛꯑꯦꯅꯦ꯫ ꯏꯃꯥ ꯏꯕꯦꯝꯃ꯫ ꯅꯨꯡꯊꯤꯟ ꯄꯣꯛꯄꯗ ꯃꯨꯁꯨꯛ ꯃꯨꯅ ꯊꯣꯛꯑꯦ, ꯀꯤꯔꯗ꯭ꯔꯥ ꯑꯗꯣ? ꯀꯅꯥꯅ ꯉꯝꯗꯣꯏ, ꯆꯠꯄ ꯉꯝꯃꯔꯣꯏ꯫ ꯀꯗꯥꯏ ꯇꯨꯝꯕ ꯐꯥꯎ ꯃꯪ ꯃꯪ, ꯃꯈꯣꯏ ꯃꯪ ꯃꯪ ꯀꯅꯤ ꯀꯤꯔꯦ꯫ ꯍꯣꯏ꯫ ꯑꯗꯣ ꯇꯥꯛꯄꯤꯌꯣ꯫ ꯁꯤꯅ ꯁꯤ ꯑꯣꯏꯈ꯭ꯔꯦꯗꯣ꯫ ꯍꯣꯏ꯫ ꯑꯩꯁꯨ ꯂꯅꯥꯏ ꯑꯝꯇꯪꯁꯨ ꯋꯥ ꯅꯣꯝꯖꯒꯦ꯫ ꯂꯅꯥꯏꯗꯤ ꯏꯃꯨꯡ ꯃꯅꯨꯡꯒꯤ꯫ ꯏꯃꯨꯡ ꯃꯅꯨꯡꯒꯤ꯫ ꯄ꯭ꯔꯥꯏꯚꯦꯠ ꯇꯣꯛ ꯑꯣꯏꯗꯣ꯫ ꯍꯣꯏ, ꯍꯣꯏ, ꯍꯣꯏ꯫ ꯃꯁꯤꯅ ꯁꯨꯝ ꯇꯧꯕꯅꯤ꯫ ꯀꯔꯤ? ꯑꯩ ꯏꯆꯥ ꯅꯨꯄꯤ ꯑꯃ ꯂꯩꯖꯕꯗꯣ, ꯂꯩꯁꯥꯕꯤ ꯃꯆꯥꯗꯣ꯫ ꯂꯩꯁꯥꯕꯤ, ꯈ꯭ꯋꯥꯏꯕꯨꯒꯤ ꯅꯨꯄꯤ ꯃꯆꯥꯗꯣ ꯃꯌꯨꯝ ꯃꯀꯩ ꯄꯥꯟꯈꯤꯗ꯭ꯔꯤꯕꯣ? ꯄꯥꯟꯗ꯭ꯔꯤ, ꯄꯥꯟꯗ꯭ꯔꯤ, ꯄꯥꯟꯗ꯭ꯔꯤ꯫ ꯑꯣ꯫ ꯑꯩ ꯏꯃꯨꯡ ꯃꯅꯨꯡꯒꯤ ꯑꯗꯨꯗ ꯑꯩꯗꯤ ꯏꯪꯈꯣꯜ ꯁꯪꯕꯝꯒꯤ ꯀꯔꯤ ꯀꯔꯤ ꯑꯀꯥꯏꯕ ꯂꯩꯕ꯭ꯔꯥ ꯀꯥꯏꯅ꯫ ꯂꯩꯁꯥꯕꯤ ꯃꯆꯥꯗꯣ ꯍꯣꯏ, ꯍꯣꯏ꯫ ꯂꯨꯅꯥ ꯇꯣꯡꯕ ꯇꯝꯖꯩꯌꯦ꯫ ꯂꯨꯅꯥ ꯇꯣꯡꯕ? ꯍꯣꯏ, ꯍꯣꯏ, ꯍꯣꯏ꯫ ꯍꯧꯖꯤꯛ ꯃꯇꯝ ꯂꯨꯅꯥ ꯇꯣꯡꯕ ꯌꯥꯝ ꯄꯛꯅꯔꯦ꯫ ꯑꯗꯨꯗ ꯕꯨꯂꯦꯠ ꯇꯣꯡꯕ ꯄꯥꯈꯪ ꯑꯃꯅ ꯊꯦꯡꯒꯥꯏꯕꯤꯔꯝꯃꯦ ꯑꯩꯅꯦ꯫ ꯏꯃꯥ! ꯑꯗ ꯃꯌꯥ ꯌꯥꯃꯥꯡꯗꯣ ꯑꯃ ꯇꯦꯛꯑꯦ꯫ ꯏꯆꯥ ꯍꯥꯏꯗꯤ ꯂꯩꯁꯥꯕꯤꯗꯣ ꯃꯌꯨꯝ ꯄꯥꯟꯕ ꯈꯪꯉꯣꯏꯗꯧꯔꯤꯕ ꯌꯥꯇꯦꯛꯄꯤ ꯍꯥꯏꯅ꯫ ꯃꯗꯨꯝꯗꯒ MLA ꯁꯥꯍꯦꯕꯅ ꯀꯔꯝꯍꯥꯏꯅ ꯇꯧꯁꯤꯒꯦ ꯑꯃꯇ ꯇꯥꯟꯅꯁꯤ꯫ ꯂꯣꯀꯦꯂꯤꯇꯤꯅꯤꯅ ꯍꯥꯏꯔꯤꯕꯅꯤꯅꯦ꯫ ꯅꯨꯄꯤ ꯃꯆꯥꯗꯣ ꯃꯌꯥ ꯇꯦꯛꯄꯗꯣ꯫ ꯃꯌꯥ ꯇꯦꯛꯄꯗꯣ꯫ ꯑꯗꯣ ꯃꯗꯨꯕꯨꯗꯤ ꯀꯩꯗꯧꯏ ꯍꯥꯏꯒꯅꯦ, ꯑꯩ ꯂꯩꯔꯤꯗꯅ꯫ ꯀꯔꯤꯝ ꯆꯤꯡꯅꯕꯤꯔꯨꯅꯣ, ꯃꯗꯨꯒꯤꯗꯤ ꯑꯩꯅ ꯁꯣꯝꯗ ꯑꯩ ꯆꯦ ꯄꯤꯈꯤꯒꯦ꯫ ꯁꯤꯗ ꯀꯩꯅꯣꯗ ꯑꯩꯈꯣꯏꯒꯤ ꯀꯔꯤ ꯍꯥꯏ, ꯚꯦꯇꯤꯅꯔꯤꯗ ꯄꯩꯁꯥ ꯆꯦ ꯄꯤꯈꯤꯅꯤ꯫ ꯃꯣꯏ ꯃꯥꯏ ꯍꯥꯞꯆꯅꯤꯗ ꯀꯩꯅꯣ꯫ ꯍꯥꯞꯄꯅꯤ ꯈꯪꯗꯦ, ꯍꯧꯍꯟꯕꯅꯤ ꯈꯪꯗꯦ꯫ ꯍꯥꯞꯄꯅꯤ ꯈꯪꯗꯦ, ꯍꯧꯍꯟꯕꯅꯤ ꯈꯪꯗꯦ, ꯑꯝꯇ ꯇꯧꯕꯤꯅꯦ꯫ ꯀꯔꯤ ꯏꯆꯥꯕꯨ ꯁꯨꯝ ꯌꯥꯎꯔꯦ꯫ ꯃꯁꯛ ꯐꯖꯕꯅꯤꯀꯣ꯫ ꯃꯁꯛ ꯐꯖꯩ, ꯃꯁꯛ ꯐꯖꯩ꯫ ꯑꯩꯗꯤ ꯏꯆꯥ ꯏꯃꯧꯕꯨ ꯑꯣꯏꯅꯤꯡꯕꯅꯤꯅꯦ꯫ ꯍꯣꯏ, ꯍꯣꯏ, ꯍꯣꯏ꯫ ꯌꯥꯏ, ꯂꯧꯕꯤꯌꯨ, ꯀꯩꯗꯧꯒꯦ? ꯑꯗꯣ, ꯏꯃꯧ ꯅꯨꯄꯤ ꯑꯣꯏꯕꯤꯒꯦꯕ? ꯑꯩ ꯏꯃꯧ ꯑꯣꯏꯒꯦ, ꯏꯆꯥ ꯅꯨꯄꯥ ꯑꯉꯥꯎꯕ ꯑꯃ ꯂꯩꯔꯤꯌꯦ꯫ ꯑꯩꯁꯨ ꯃꯥꯏ ꯑꯣꯏꯖꯔꯤꯅꯦ, ꯉꯁꯥꯏꯒꯤ ꯅꯃꯧ ꯅꯨꯄꯤ ꯑꯣꯏꯕꯗꯤ ꯄꯤꯖꯒꯦ ꯍꯥꯏꯔꯤꯅꯦ꯫ ꯄꯤꯕꯤꯔꯣꯅꯦ꯫ ꯄꯤꯖꯒꯦ, ꯄꯤꯖꯒꯦ꯫ ꯍꯣꯏꯅꯦ꯫ ꯑꯗꯨ ꯋꯥꯐꯝ ꯑꯃꯒ ꯑꯩ ꯁꯤꯊꯍꯧꯔꯤꯌꯦ꯫ ꯀꯔꯤꯒꯨꯝꯕ? ꯃꯣꯏ ꯒꯣꯔꯃꯦꯟꯒꯤ ꯌꯣꯡꯆꯥꯛ ꯆꯥꯔ ꯌꯦꯜꯂꯦ ꯑꯗꯣ ꯌꯣꯡꯆꯥꯛ ꯑꯃ ꯊꯥꯖꯕꯅꯦ꯫ ꯌꯣꯡꯆꯥꯛꯀꯣ ꯍꯥꯀꯨꯝ ꯌꯥꯝ ꯄꯤꯈꯤ꯫ ꯂꯩꯀꯥꯏꯒꯤꯗꯤ ꯌꯣꯡꯆꯥꯛꯁꯤ ꯂꯣꯏ ꯄꯥꯜꯂꯦ ꯆꯥꯎꯗꯅ꯫ ꯍꯣꯏ꯫ ꯍꯥꯀꯨꯝꯒ ꯅꯠꯇꯦ, ꯑꯩꯈꯣꯏ ꯆꯍꯤ ꯌꯥꯝꯃꯦ, ꯆꯍꯤ ꯌꯥꯝꯃꯦ꯫ ꯍꯥꯀꯨꯝꯗꯁꯨ ꯄꯤꯈ꯭ꯔꯦ꯫ ꯇꯔꯦꯠ ꯅꯤꯄꯥꯜ, ꯍꯥꯀꯨꯝꯗꯁꯨ ꯄꯤ꯫ ꯆꯍꯤ ꯇꯔꯦꯠ ꯅꯤꯄꯥꯜ ꯁꯨꯔꯦ꯫ ꯊꯥꯗ ꯑꯩꯒꯤꯗꯤ ꯁꯨꯡꯄꯥꯟ ꯍꯦꯛꯇ ꯄꯥꯟꯗꯕꯩ ꯋꯥꯅꯤꯁꯦ꯫ ꯑꯣ꯫ ꯑꯩꯉꯣꯟꯗ ꯁꯥꯍꯦꯕ ꯑꯣꯏꯔꯤꯉꯩꯗ, ꯃꯟꯇ꯭ꯔꯤ ꯑꯣꯏꯔꯤꯉꯩꯗ ꯃꯁꯤꯡꯗꯪꯗꯤ ꯀꯔꯝꯍꯥꯏꯅ ꯇꯧꯁꯦ? ꯃꯁꯤꯝꯇꯒ ꯑꯝꯇ ꯄꯥꯜꯍꯟꯕꯤꯌꯨꯅꯦ ꯀꯩꯅꯣ꯫ ꯌꯣꯡꯆꯥꯛꯇꯣ꯫ ꯌꯣꯡꯆꯥꯛꯇꯣ꯫ ꯑꯩ ꯄꯥꯟꯅꯔꯦ, ꯇꯥꯊꯪꯗꯤ ꯄꯥꯟꯗꯦ꯫ ꯑꯩꯗꯤ ꯄꯥꯟꯗꯦ꯫ ꯑꯩ MLAꯅꯤ, ꯌꯣꯡꯆꯥꯛꯇꯣ ꯄꯥꯟꯅꯕ ꯈꯟꯅꯁꯤ ꯁꯤꯅꯤꯅꯦ꯫ ꯍꯣꯏ, ꯍꯣꯏ, ꯃꯗꯨꯝꯗꯒ ꯑꯣ꯫ ꯃꯣꯏꯗꯤ ꯂꯧꯁꯤꯡ ꯂꯩꯕꯅꯤ, ꯒ꯭ꯌꯥꯟ ꯂꯩꯕꯅꯤꯀꯣ꯫ ꯀꯔꯝꯕ ꯋꯥꯐꯝ? ꯀꯔꯤꯅꯣ ꯌꯣꯡꯆꯥꯛꯅ ꯃꯌꯥꯝ ꯄꯥꯟꯅꯔꯒ ꯃꯥꯅ ꯄꯥꯟꯗ꯭ꯔꯤꯁꯤ? ꯃꯗꯨ ꯁ꯭ꯇꯣꯟ ꯀꯦꯁ ꯂꯩꯖꯥꯠꯂ? ꯑꯀꯨꯞꯄ ꯃꯔꯣꯜꯗꯤ ꯑꯩꯈꯣꯏ ꯈꯪꯖꯗ꯭ꯔꯦ꯫ ꯃꯗꯨꯗꯤ ꯑꯩꯅ ꯂꯣꯏ ꯈꯪꯍꯧꯖꯔꯦ꯫ ꯃꯗꯨ ꯉꯥꯏꯈꯣ, ꯗꯥꯗꯥ꯫ ꯀꯔꯤꯒꯨꯝꯕ ꯕꯦꯔꯥ ꯑꯃ ꯂꯩꯅ ꯄꯥꯟꯗꯕ ꯑꯣꯏꯔꯝꯒꯅꯤ꯫ ꯍꯣꯏ, ꯍꯣꯏ꯫ ꯃꯗꯨ ꯑꯃꯨꯛꯇꯪꯗꯤ ꯌꯣꯡꯆꯥꯛꯇꯣ ꯑꯦꯛꯁꯔꯦꯒ ꯂꯧꯊꯣꯛ ꯇꯥꯔꯤ꯫ ꯑꯦꯛꯁꯔꯦ ꯂꯧꯒꯗꯧꯕ? ꯍꯣꯏ, ꯑꯦꯛꯁꯔꯦ ꯂꯧ꯫ ꯖꯒꯥ ꯁ꯭ꯋꯥꯏꯗ ꯃꯥ ꯁ꯭ꯇꯣꯟ ꯀꯦꯁ ꯂꯩꯌꯦꯕꯗꯣ꯫ ꯑꯣ, ꯑꯣ꯫ ꯃꯅꯨꯡ ꯁꯤꯗ ꯂꯩ ꯂꯩꯇꯦ ꯊꯤ ꯇꯥꯕ꯫ ꯑꯣ, ꯂꯤꯚꯔꯗ ꯀꯔꯤ ꯕꯦꯔꯥ ꯂꯩꯕ ꯀꯔꯤꯒꯨꯝꯕ, ꯂꯩꯇꯕ? ꯍꯣꯏ, ꯁ꯭ꯇꯣꯃꯥꯛ ꯁꯣꯛꯄ꯭ꯔꯥ ꯀꯩꯀꯥ꯫ ꯍꯣꯏ, ꯑꯗꯨꯒ ꯐꯤꯔꯥꯛꯇ ꯀꯔꯤ ꯇꯧꯕ ꯍꯣꯏ, ꯌꯥꯎꯕ ꯍꯣꯏ, ꯀꯩꯅꯣ? ꯍꯣꯏ, ꯌꯦꯡꯗꯦ꯫ ꯐꯔꯦ, ꯐꯔꯦ꯫ ꯃꯥꯗꯨ ꯌꯦꯡꯗꯥꯏ, ꯑꯗꯨꯒ ꯃꯗꯨꯗ ꯄꯨꯔꯛꯀꯗꯕ ꯃꯦꯆꯤꯟ ꯃꯌꯥꯝꯗꯨꯒꯤ ꯈꯣꯔꯁꯥꯗꯤ ꯑꯍꯟꯒꯤ ꯅꯔꯅꯥꯏ ꯑꯣꯏꯇꯥꯏꯀꯣ꯫ ꯐꯅꯤ, ꯐꯅꯤ, ꯂꯨꯄꯥ 5 ꯑꯃ 10 ꯑꯃꯗꯤ ꯑꯩ ꯑꯗꯨꯝ ꯍꯣꯠꯅꯖꯒꯦ꯫ ꯃꯥꯗꯣ ꯄꯥꯜꯍꯟꯕꯤꯒꯦ ꯍꯥꯏꯔꯒꯗꯤ꯫ ꯅꯨꯡꯉꯥꯏꯖꯔꯦ꯫ ꯑꯁ, MLA ꯁꯥꯍꯦꯕꯅ ꯑꯩ ꯏꯆꯥꯅꯨꯄꯤ ꯅꯃꯧ ꯑꯣꯏꯕꯤꯅꯤ, ꯅꯨꯡꯉꯥꯏꯖꯔꯦ ꯀꯩꯅꯣ꯫ ꯃꯗꯨ ꯗꯥꯗꯥ ꯀꯝꯄꯜꯁꯔꯤ꯫ ꯂꯧꯕꯤꯔꯣ, ꯂꯧꯕꯤꯔꯣ꯫ ꯑꯗꯨ ꯄꯩꯁꯥ, ꯑꯣꯏꯖꯔꯒꯦꯀꯣ꯫ ꯄꯩꯁꯥꯗꯤ ꯈꯔ ꯄꯤꯕꯤ ꯇꯥꯔꯦꯅꯦꯀꯣ꯫ ꯂꯨꯄꯥ꯫ ꯅꯆꯥ ꯅꯤꯉꯣꯟ ꯊꯥꯖꯕ ꯄꯩꯁꯥ ꯂꯧꯕ꯭ꯔꯥ? ꯑꯩꯗꯤ ꯂꯧꯗ ꯌꯥꯔꯣꯏꯅ꯫ ꯀꯔꯤ ꯍꯥꯏ ꯋꯥꯅꯣ? ꯉꯁꯤ ꯅꯆꯥ ꯅꯤꯉꯣꯜ ꯄꯨꯔꯒ ꯍꯦꯛꯇ ꯄꯩꯁꯥ ꯂꯧꯗꯅ ꯃꯃꯜ ꯂꯧꯅ ꯌꯣꯟꯕ ꯍꯧꯅꯕ꯭ꯔꯅꯦ? ꯀꯔꯤ ꯋꯥꯅꯣ? ꯑꯩꯗꯤ ꯌꯣꯟꯗꯣꯔꯤꯅꯦ꯫ ꯌꯣꯟꯅꯤ꯫ ꯀꯔꯤꯅꯣ MLA ꯁꯥꯍꯦꯕ ꯇꯥꯕꯤꯔꯦ? ꯏꯆꯥ ꯅꯨꯄꯤꯕꯨ ꯁꯤ ꯇꯥꯡꯅ ꯐꯪꯖꯕꯗꯨ ꯇꯔꯥꯏ ꯇꯔꯥꯏꯗ ꯄꯤꯊꯣꯛꯀꯗ꯭ꯔꯅꯦ? ꯀꯔꯤ ꯍꯥꯏꯅ? ꯑꯦꯔꯥ, ꯑꯩꯗꯤ ꯂꯨꯄꯥꯁꯨ ꯂꯨꯄꯥ ꯀꯌꯥ ꯄꯥꯝꯕꯤꯒꯦ? ꯑꯣ, ꯑꯗꯨ ꯍꯥꯏꯕꯤꯌꯨ꯫ ꯂꯨꯄꯥ ꯀꯌꯥ ꯄꯥꯝꯕꯤꯒꯦ? ꯑꯣ, ꯂꯨꯄꯥ 40,000ꯗꯩꯗꯤ ꯇꯥꯔꯣꯏꯌꯦ꯫ ꯅꯆꯥꯅꯨꯄꯤ ꯂꯩꯁꯥꯕꯤ ꯌꯥꯇꯦꯛꯄꯤꯗꯣ꯫ ꯍꯣꯏ, ꯍꯣꯏ, ꯍꯣꯏ꯫ ꯑꯗꯨ ꯂꯨꯄꯥ 40,000꯫ 40꯫ 40ꯗꯩ ꯇꯥꯕ ꯌꯥꯔꯣꯏ꯫ ꯍꯦꯟꯃꯜꯂꯤꯗ, ꯗꯗꯥ, ꯑꯗꯨ ꯅꯥꯇꯩ ꯆꯥꯗ ꯋꯥꯅꯤꯗ꯫ ꯁꯤꯕꯨ ꯍꯦꯟꯃꯜꯂꯦ꯫ ꯑꯗꯨꯃꯛꯇꯤ ꯆꯣꯞꯃꯜꯂꯤꯗ꯫ ꯃꯗꯨ ꯍꯥꯏꯗꯤ ꯌꯥꯝꯕꯨ ꯌꯥꯝ ꯐꯠꯇꯦ꯫ ꯆꯥꯎꯊꯣꯛꯅꯕ ꯍꯥꯏꯒꯦ꯫ ꯀꯔꯤ? ꯁꯤ ꯃꯃꯥꯗ ꯅꯧꯅ ꯀꯥꯏꯅꯈ꯭ꯔꯦꯗꯣ꯫ ꯃꯥꯏ ꯍꯥꯛꯇꯛꯇꯒꯤꯗꯣ ꯃꯃꯥ ꯀꯥꯏꯈ꯭ꯔꯤꯁꯤꯁꯨ꯫ ꯃꯃꯥꯅꯒ ꯅꯧꯅ ꯀꯥꯏꯅꯈ꯭ꯔꯦ, ꯃꯃꯥ ꯂꯩꯈꯤꯗ꯭ꯔꯦꯗꯣ꯫ ꯍꯣꯏ꯫ ꯑꯗꯨꯗ ꯃꯥꯁꯤ ꯆꯥꯎꯅꯅꯕ ꯍꯥꯏꯅ ꯂꯩꯀꯥꯏ ꯏꯆꯦ ꯅꯦꯟ ꯀꯌꯥꯗ ꯄꯣꯗꯅ ꯄꯨꯔꯛꯏꯅꯦ꯫ ꯑꯃ꯭ꯔꯤꯇ ꯀꯣꯏꯅ ꯏꯜꯂꯛꯏꯕ꯫ ꯍꯣꯏ, ꯍꯣꯏ, ꯑꯗꯨꯗꯤ ꯍꯣꯏ, ꯍꯣꯏ꯫ ꯄꯦꯜꯂꯛꯇꯗꯅ ꯁꯤ ꯑꯣꯛꯂꯛꯇꯗꯅ ꯑꯃꯟ ꯀꯧꯇꯥ ꯀꯌꯥꯅꯣ ꯃꯉꯣꯟꯗ ꯂꯩꯗꯅ ꯏꯟꯈ꯭ꯔꯤꯕ, ꯁꯥꯕ꯫ ꯄꯤꯖꯈ꯭ꯔꯤꯕ, ꯑꯣ꯫ ꯑꯗꯒꯤ ꯆꯥꯛ ꯆꯥꯕ ꯍꯥꯏꯅ ꯌꯦꯡꯕꯗꯨꯗ ꯍꯤꯡꯅꯕ ꯍꯣꯠꯅꯕꯅꯤ꯫ ꯍꯤꯡꯕ ꯉꯝꯅꯅꯕ ꯍꯥꯏꯅ ꯃꯗꯨꯗ ꯉꯥ ꯂꯩꯗꯅ, ꯃꯄꯨꯛꯅꯤꯡ ꯅꯨꯡꯁꯤꯈꯤꯅꯦꯅ ꯃꯊꯟꯇ ꯉꯥꯏꯕꯤꯅꯦꯅ ꯀꯦꯊꯣꯛ ꯅꯧꯊꯣꯛꯅꯒ ꯌꯣꯛꯏꯗꯣ꯫ ꯃꯗꯨꯗ ꯈꯔ ꯈꯔ ꯆꯥꯎꯔꯦ, ꯈꯔ ꯈꯔ ꯆꯥꯎꯔꯦ, ꯂꯥꯏꯔꯤꯛ ꯂꯥꯏꯁꯨ ꯇꯝꯅꯕ BA ꯂꯣꯏꯔꯦ꯫ BA ꯂꯣꯏꯕ ꯐꯥꯎꯕꯗ ꯇꯝꯅꯅꯕꯒꯤ ꯆꯪꯉꯤꯕ ꯈꯣꯔꯁꯥ ꯃꯌꯥꯝ ꯌꯦꯡꯕꯤꯌꯨ꯫ ꯕꯁ꯫ ꯃꯃꯥꯅ ꯈꯨꯖꯤꯟ ꯇꯩ, ꯃꯥꯁꯨ ꯇꯩꯗ ꯌꯥꯗꯦ, ꯇꯩꯗ ꯌꯥꯄꯣꯟꯇꯦ꯫ ꯑꯗꯨꯁꯨ ꯄꯩꯁꯥꯅꯤꯗꯣ ꯏꯕꯨꯡꯉꯣ꯫ ꯍꯣꯏ, ꯍꯣꯏ꯫ ꯃꯆꯤꯟ ꯃꯥꯟ ꯇꯩ, ꯄꯩꯁꯥꯅꯤꯗꯣ ꯏꯕꯨꯡꯉꯣ꯫ ꯄꯤꯁꯨꯝ ꯌꯩ, ꯄꯩꯁꯥ ꯉꯥꯛꯇꯅꯤꯅꯦ꯫ ꯑꯗꯩ ꯃꯥꯅ ꯁꯦꯠꯂꯤꯕ ꯐꯤꯔꯣꯟ ꯂꯥꯏꯔꯤꯛ ꯂꯨꯄꯥ ꯀꯌꯥ? ꯃꯤ ꯑꯃ ꯑꯣꯏꯕꯒꯤ ꯌꯥꯔꯣꯏ, 40,000 ꯌꯥꯝ ꯌꯥꯝꯃꯟꯗꯦ ꯍꯥꯏꯗꯤ꯫ ꯂꯥꯈ 2ꯕꯨ ꯂꯧꯒꯦ ꯍꯥꯏꯔꯤꯕꯅꯦ꯫ ꯑꯗꯨꯒ ꯀꯀꯜ ꯑꯗꯨꯕꯨ ꯋꯥ ꯑꯣꯏꯅ ꯉꯥꯡꯕ ꯍꯧꯗ꯭ꯔꯦ꯫ ꯑꯗꯨꯛ ꯌꯥꯝꯅ ꯇꯥꯡꯅ ꯌꯣꯛꯈꯠꯆꯔꯕ, ꯋꯥꯅ ꯌꯣꯛꯈꯠꯆꯔꯕ ꯏꯆꯥ ꯅꯨꯄꯤꯗꯨꯕꯨ ꯁꯨꯃꯥꯡꯗ ꯀꯕꯣꯛ ꯑꯊꯨꯝ ꯑꯍꯥꯎ ꯈꯔ, ꯂꯥꯛꯀꯨꯝ ꯁꯤꯒꯨꯝ ꯈꯔ ꯆꯥꯏꯈꯥꯏꯔꯝꯃꯒ ꯂꯨꯍꯣꯡꯉꯤꯅꯤ ꯀꯥꯏꯅ ꯇꯧꯔꯒ ꯀꯥꯔ ꯑꯃ ꯑꯅꯤ ꯄꯣꯔꯦ, ꯐꯖꯅ ꯊꯥꯡꯅ ꯄꯨꯈꯤꯕ꯫ ꯑꯃꯨꯛꯁꯨ ꯑꯩꯅ ꯑꯃꯨꯛꯁꯨ ꯍꯟꯅ ꯑꯃꯨꯛꯁꯨ ꯆꯥꯛꯀꯧꯕ꯫ ꯂꯥꯈ 3 ꯂꯧꯒꯦ ꯍꯥꯏꯔꯝꯃꯤ꯫ ꯀꯀꯜ ꯅꯆꯥ ꯅꯨꯄꯤꯗꯣ ꯂꯧꯔꯔꯣꯏ ꯍꯥꯏ꯫ ꯍꯦꯔꯥ, ꯃꯁꯤꯐꯥꯎ ꯄꯤꯕ ꯉꯝꯃꯣꯏꯗꯤ MLAꯁꯨ ꯃꯤ ꯆꯣꯞꯅꯤ ꯍꯦꯛꯇ ꯍꯥꯏꯌꯦ꯫ ꯂꯥꯈ 3 ꯄꯤꯕ ꯉꯝꯃꯣꯏꯗꯤ MLA ꯃꯤ ꯆꯣꯞꯅꯤ ꯍꯥꯏꯌꯦ꯫ ꯅꯨꯄꯤ ꯃꯆꯥ ꯑꯗꯨꯕꯨ ꯂꯨꯍꯣꯡꯕꯒꯤꯗꯃꯛꯇꯕꯨ ꯂꯨꯄꯥ ꯑꯗꯨ ꯌꯥꯝ ꯂꯧꯕ, ꯀꯀꯜ ꯆꯣꯞꯄꯅꯤꯅꯦ꯫ ꯆꯣꯞꯅꯤꯡ ꯆꯣꯞꯁꯅꯨ, ꯆꯨꯝꯃꯤ ꯆꯣꯞꯄꯦ ꯍꯥꯏꯔ ꯑꯩꯈꯣꯏ ꯂꯧꯅꯤ꯫ ꯀꯔꯤ ꯑꯎꯟꯄꯣꯠꯅꯦꯅ, ꯇꯔꯥꯏ ꯇꯔꯥꯏ ꯑꯉꯥꯡ ꯃꯆꯥ ꯃꯁꯨ ꯆꯍꯤ 5-6ꯇ ꯉꯥꯏꯔꯤꯕ, ꯅꯠꯇꯦ, ꯆꯍꯤ 14-5ꯗ ꯉꯥꯏꯔꯤꯕ ꯆꯦꯟꯕꯅꯦ ꯌꯣ꯫ ꯑꯗꯨ ꯑꯣꯏꯔꯗꯤ ꯁꯥꯎꯖꯟꯅꯗꯅ, ꯃꯄꯥ ꯍꯥꯏꯅ ꯁꯥꯎꯖꯟꯅꯗꯅ, ꯂꯩꯊꯣꯛꯇꯅ, ꯄꯩꯊꯣꯛꯇꯅ, ꯃꯆꯤ ꯑꯃꯗ ꯂꯩꯔꯦꯅꯦꯒ, "ꯅꯣꯏ ꯊꯣꯛꯄ ꯍꯧꯖꯔꯣꯏ, ꯑꯩ ꯌꯥꯎꯔꯣꯏ, ꯈꯪꯗꯦ"ꯒ ꯍꯥꯏꯕ ꯌꯥꯏ꯫ ꯆꯦꯟꯕꯁꯨ ꯌꯥꯔꯔꯣꯏꯗꯧꯕ꯫ ꯑꯎꯟꯄꯣꯠꯇꯤ ꯀꯔꯤ? MLA ꯁꯥꯍꯦꯕ, ꯑꯇꯥꯕ ꯈꯨꯜꯂꯨꯆꯣ ꯆꯠꯂꯣ꯫ ꯑꯩ ꯑꯇꯥꯡꯕ ꯂꯩꯁꯥꯕꯤꯅꯤ꯫ ꯑꯗꯨꯒꯨꯝꯕ ꯂꯦꯝꯅ ꯐꯪꯒꯦꯗꯤ ꯑꯇꯥꯕ ꯈꯨꯜꯂꯨꯆꯣ, ꯂꯩꯔꯝꯒꯅꯤ ꯐꯖꯅ꯫ ꯌꯥꯝ ꯊꯤꯅ ꯍꯥꯏꯔꯦ ꯇꯧꯔꯤꯁꯦ꯫ ꯑꯩ ꯏꯆꯥꯁꯨ MAꯅꯤꯅꯦ꯫ ꯑꯣꯏꯖꯧ꯫ ꯑꯗꯨꯒ ꯍꯥꯟꯅꯗꯤ ꯎꯁꯤꯠꯇ ꯑꯩꯁꯨ ꯃꯤꯆꯝ ꯄ꯭ꯔꯖꯥ ꯑꯃꯅꯤ, ꯑꯩꯁꯨ ꯍꯥꯟꯅꯒꯗꯤ ꯎꯁꯤꯠꯇꯕꯁꯨ ꯇꯧꯕꯤꯅꯣꯕ꯫ ꯎꯁꯤꯠꯇꯕ ꯍꯥꯏꯗꯤ? ꯁꯦꯔꯥ, ꯑꯩꯈꯣꯏꯁꯨ ꯏꯄꯥ ꯏꯄꯨ ꯖꯥꯠ ꯅꯥꯏ ꯃꯆꯥꯅꯦ꯫ ꯀꯔꯤ ꯖꯥꯠ ꯍꯥꯏꯗꯤ? ꯀꯣꯏꯁꯦ ꯀꯩꯅꯣꯅꯦ? ꯁꯦꯔꯥ, ꯆꯟꯗ꯭ꯔꯀꯤꯔꯇꯤ ꯍꯥꯛꯇꯛꯇ ꯈꯪꯕ꯭ꯔꯥ? ꯃꯗꯨ ꯍꯥꯏꯗꯤ ꯆꯥꯎꯊꯣꯛꯅ ꯍꯥꯏꯒꯦꯅꯦ꯫ ꯆꯟꯗ꯭ꯔꯀꯤꯔꯇꯤ ꯃꯍꯥꯔꯥꯖꯒꯤ ꯍꯥꯛꯇꯛꯇ ꯖꯤꯂꯥ ꯗꯔꯕꯥꯔ ꯆꯠꯂꯤꯉꯩꯗ, ꯁꯤꯜꯆꯔꯗꯒꯤꯅ ꯁ꯭ꯔꯤ ꯒꯣꯕꯤꯟꯗ ꯐꯥꯎꯁꯦ ꯅꯣꯡꯃꯒ ꯃꯇꯦꯛꯇ ꯂꯩꯍꯦꯟꯅꯅ ꯆꯦꯟꯒꯤ ꯃꯈꯣꯡꯅ ꯆꯦꯟꯕ ꯉꯝꯒꯦꯕ꯫ ꯆꯦꯡꯄꯥꯛ, ꯆꯦꯟꯅ ꯆꯦꯟꯅ ꯆꯦꯡꯄꯥꯛ ꯆꯥꯒꯦꯕ꯫ ꯑꯗꯨꯒꯨꯝꯕ ꯃꯩꯕꯤꯌꯥ ꯇꯥꯃꯁꯤꯡꯗꯨꯗꯤ ꯑꯩ ꯃꯁꯨ ꯁꯨꯅꯥꯎꯅꯦ꯫ ꯇꯥꯅꯤꯡꯗ꯭ꯔꯣ? ꯑꯗꯨ ꯅꯅꯥꯎꯁꯨ ꯏꯆꯝ ꯆꯝꯕ ꯃꯤꯗꯤ ꯅꯠꯇꯦꯗ꯫ ꯀꯔꯤ ꯑꯣꯏꯗꯅ? ꯌꯦꯟꯈꯣꯏꯕ ꯃꯦꯟꯖꯣꯔ ꯇꯥꯕꯤꯕ꯭ꯔꯥ? ꯇꯥꯏ, ꯑꯗꯨꯗꯤ ꯇꯥꯏ꯫ ꯌꯦꯟꯈꯣꯏꯕ ꯃꯦꯟꯖꯣꯔ ꯑꯗꯨꯒꯤ ꯃꯥꯅ ꯄꯣꯛꯑꯝꯕ ꯃꯆꯥꯅꯨꯄꯥꯗꯣ ꯑꯗꯨꯒꯤ ꯃꯊꯪꯗ ꯂꯩꯔꯝꯕ ꯁꯨꯅꯣꯡꯅꯤꯅꯦ ꯑꯩꯁꯦ, ꯈꯪꯕ꯭ꯔꯥ? ꯑꯩꯈꯣꯏ ꯏꯄꯨꯗꯨꯅ ꯄꯥꯏꯔꯝꯕ ꯊꯥꯡꯁꯥꯡꯒ ꯌꯥꯝ ꯂꯩꯔꯤꯕꯖꯥꯠꯅꯤ, ꯎꯁꯤꯠꯇꯕ ꯇꯧꯁꯤꯜꯂꯒꯅꯨꯀꯣ꯫ ꯃꯌꯥ ꯄꯪꯊꯧ ꯊꯧꯔꯝꯃꯣꯏꯗ ꯀꯩꯀꯥꯟꯗ ꯀꯣ꯫ ꯑꯗꯨ ꯍꯥꯏꯔꯗꯤ ꯏꯆꯥꯅꯨꯄꯤ ꯄꯤꯔꯔꯣꯏ, ꯊꯣꯛꯑꯦ꯫ ꯍꯣꯏ, ꯄꯤꯔꯣꯏ꯫ ꯑꯗꯨ ꯍꯥꯏꯔꯗꯤ꯫ ꯂꯧꯗꯕ ꯌꯥꯗꯦ꯫ ꯂꯧꯅꯤ꯫ ꯁꯤ, ꯑꯩꯅ ꯄꯤꯔꯣꯏ ꯅꯝꯂꯦꯗ ꯃꯨꯜꯂꯗ꯭ꯔꯣ? ꯀꯔꯤ ꯂꯧꯗꯅꯤ? ꯑꯦꯔꯥ, ꯄꯤꯅꯤ ꯍꯥꯏꯔꯝꯃꯒ ꯄꯤꯗꯕ ꯌꯥꯕ꯭ꯔꯣ? ꯄꯤꯔꯔꯣꯏ, ꯑꯩ ꯄꯤꯅꯤ ꯍꯥꯏꯔꯝꯃꯦꯗꯅ ꯄꯤꯔꯔꯣꯏ꯫ ꯑꯗꯨ ꯁꯦ, ꯅꯪ ꯄꯤꯔꯣꯏ꯫ ꯄꯤꯔꯣꯏ꯫ ꯇꯗꯪ ꯄꯤꯗ꯭ꯔꯗꯤ ꯉꯝꯒꯗ꯭ꯔꯣ? ꯀꯔꯤ ꯉꯝꯗꯅꯤꯒꯦ? ꯏꯆꯥ ꯅꯨꯄꯥꯒꯤ ꯃꯔꯨꯞ ꯃꯄꯥꯡ 50-60 ꯂꯥꯛꯑꯒ ꯑꯍꯤꯡꯗ ꯅꯣꯏ ꯌꯦꯡꯕ ꯆꯪꯉꯦ ꯍꯥꯏꯔꯀꯥꯟꯗ ꯃꯌꯥ ꯐꯤꯕꯨꯟ ꯑꯃꯅ ꯄꯨꯔꯗꯤ ꯅꯪ ꯑꯗꯨꯝ ꯈꯥꯡꯉꯝꯃꯣꯏꯗ꯭ꯔꯣ? ꯄꯨꯕꯨ ꯄꯨꯍꯟꯕꯤꯌꯨꯅꯦ ꯁꯩꯇ꯫ ꯅꯆꯥꯅꯨꯄꯥꯒꯤ ꯃꯃꯥꯟꯅꯕꯤꯁꯤꯡꯅ ꯅꯆꯥꯅꯨꯄꯥ ꯐꯥꯎꯗꯣ ꯃꯉꯛꯇꯤ ꯌꯥꯎꯔꯛꯑꯔꯣꯏ, ꯃꯁꯥ ꯈꯛ ꯌꯨꯝꯗ ꯍꯜꯂꯛꯑꯔꯣꯏ꯫ ꯐꯨꯗꯅꯤ ꯌꯥꯝ ꯇꯧꯏꯗ꯫ ꯌꯥꯅꯤ ꯌꯥꯅꯕ ꯉꯥꯡꯅꯔ ꯀꯩꯀꯥꯟꯗ ꯉꯥꯎꯁꯟꯅꯕ꯫ ꯁꯨꯡꯄꯤ ꯄꯤꯔꯣꯏ ꯍꯥꯏꯔꯤꯁꯤꯅ ꯑꯗꯨ ꯍꯥꯏꯔꯗꯤ꯫ ꯑꯗꯨ ꯂꯧꯗꯕ ꯌꯥꯗꯦ ꯍꯥꯏꯔꯤꯁꯤꯅ꯫ MLAꯅꯤꯒ ꯏꯆꯥꯎ ꯆꯥꯎꯊꯣꯛꯇꯅ ꯏꯆꯥ ꯅꯨꯄꯤ ꯄꯤꯌꯨꯒ ꯀꯥꯏꯅ ꯀꯔꯥꯏ ꯀꯔꯥꯏ ꯄꯤꯕꯤꯗꯧ ꯃꯤꯅꯣ? ꯂꯧꯗꯕ ꯌꯥꯗꯦ꯫ ꯁꯨꯡꯄꯤ ꯄꯤꯔꯣꯏ꯫ ꯁꯨꯡꯄꯤ ꯄꯤꯔꯣꯏ꯫ ꯃꯣꯏꯒꯤꯗꯨꯗ ꯁꯤꯗ ꯃꯁꯤ ꯃꯆꯥ ꯅꯨꯄꯤ ꯌꯥꯊꯤꯕꯤꯗꯨꯕꯨ ꯂꯦꯝꯅ ꯂꯧꯒꯦ ꯀꯥꯏꯅ ꯑꯩꯉꯣꯟꯗ ꯀꯠꯂꯒꯔ ꯍꯥꯏꯔꯒ, ꯏꯁ, ꯌꯦꯡꯈꯣꯏꯕꯒ ꯑꯗꯨ ꯇꯧꯕ, ꯇꯥꯃꯔ ꯁꯤꯡꯒ ꯀꯥꯏꯅ ꯎꯁꯤꯠ ꯊꯑꯣꯏꯗꯕ ꯌꯥꯗꯅ꯫